ꯄꯨꯂꯤꯁ ꯑꯣꯐꯤꯁꯥꯔꯁꯤꯡꯅ ꯃꯔꯅꯥꯏꯒꯤ ꯊꯕꯛꯇ ꯄꯔꯁꯣꯅꯦꯜ ꯀꯌꯥ ꯁꯤꯖꯤꯟꯅꯕꯒꯤ ꯋꯥꯊꯣꯛ ꯂꯥꯛꯂꯦ꯫ ꯇꯔꯦꯠꯁꯨꯕ MRꯒꯤ COꯅ ꯃꯌꯨꯝ ꯁꯥꯕꯗ MR ꯄꯔꯁꯣꯅꯦꯜꯁꯤꯡ ꯁꯤꯖꯤꯟꯅꯕ ꯊꯦꯡꯅꯔꯦ꯫ 7 MRꯒꯤ CO PG ꯁꯤꯡꯁꯤꯠ ꯁꯁꯄꯦꯟ ꯇꯧꯈ꯭ꯔꯦ꯫ ꯇꯔꯦꯠꯁꯨꯕ ꯃꯅꯤꯄꯨꯔ ꯔꯥꯏꯐꯜꯁꯀꯤ CO P ꯒꯧꯂꯨꯡꯃꯣꯟ ꯁꯤꯡꯁꯤꯠ IPS ꯊꯕꯛꯇꯒꯤ ꯁꯁꯄꯦꯟ ꯇꯧꯈ꯭ꯔꯦ꯫ ꯁꯁꯄꯦꯟ ꯇꯧꯕꯒꯤ ꯑꯣꯔꯗꯔ ꯑꯗꯨ ꯉꯔꯥꯡ ꯅꯨꯃꯤꯗꯥꯡ ꯑꯊꯦꯡꯕꯗ ꯃꯅꯤꯄꯨꯔ ꯂꯩꯉꯥꯛꯀꯤ ꯗꯤꯄꯨꯇꯤ ꯁꯦꯀ꯭ꯔꯦꯇꯔꯤ DPꯅ ꯊꯣꯛꯈꯤꯕꯅꯤ ꯍꯥꯏꯔꯤ꯫ ꯑꯣꯔꯗꯔ ꯑꯁꯤꯅ ꯍꯥꯏ, ꯀꯝꯄꯤꯇꯦꯟ ꯑꯣꯊꯣꯔꯤꯇꯤꯅ AIS Discipline and Appeal Rules 1969ꯒꯤ rule 3, clause 1, sub clause Aꯒꯤ ꯃꯈꯥꯗ ꯃꯍꯥꯛꯄꯨ ꯈꯨꯗꯛꯇꯒꯤ ꯁꯁꯄꯦꯟ ꯇꯧꯔꯦ꯫ ꯁꯁꯄꯦꯟꯁꯟꯗ ꯂꯩꯔꯤꯉꯩꯗ ꯀꯝꯄꯤꯇꯦꯟ ꯑꯣꯊꯣꯔꯤꯇꯤꯗꯒꯤ ꯑꯌꯥꯕ ꯌꯥꯎꯗꯅ ꯏꯝꯐꯥꯜ ꯑꯃꯁꯨꯡ ꯍꯦꯗꯀ꯭ꯋꯥꯔꯇꯔ ꯊꯥꯗꯣꯛꯄ ꯌꯥꯔꯣꯏ꯫ ꯃꯅꯤꯄꯨꯔ ꯄꯨꯂꯤꯁꯀꯤ ꯃꯀꯣꯛ ꯊꯣꯡꯕ ꯑꯣꯐꯤꯁꯥꯔꯁꯤꯡꯅ ꯄꯨꯂꯤꯁ ꯀꯟꯁꯇꯦꯕꯜ, ꯔꯥꯏꯐꯜꯃꯦꯟ ꯑꯃꯁꯨꯡ ꯐꯣꯂꯣꯋꯔꯁꯤꯡꯕꯨ ꯃꯔꯅꯥꯏꯒꯤ ꯑꯣꯏꯕ ꯊꯕꯛ ꯊꯧꯔꯝꯁꯤꯡꯗ ꯁꯤꯖꯤꯟꯅꯕꯒꯤ ꯑꯆꯧꯕ ꯋꯥꯊꯣꯛ ꯂꯥꯛꯂꯦ꯫ ꯋꯥꯊꯣꯛ ꯑꯁꯤꯃꯛ ꯇꯔꯦꯠꯁꯨꯕ ꯃꯅꯤꯄꯨꯔ ꯔꯥꯏꯐꯜꯁꯀꯤ ꯀꯃꯥꯟꯗꯤꯡ ꯑꯣꯐꯤꯁꯥꯔ P ꯒꯧꯂꯨꯡꯃꯣꯟ ꯁꯤꯡꯁꯤꯠꯀꯤ ꯏꯔꯣꯏꯁꯦꯝꯕꯗ ꯂꯩꯕ ꯖꯨꯂꯣꯖꯤꯀꯦꯜ ꯒꯥꯔꯗꯦꯟꯒꯤ ꯃꯌꯥꯗ ꯂꯩꯕ ꯂꯧꯀꯣꯜ ꯑꯃꯗ ꯇꯔꯦꯠꯁꯨꯕ MRꯒꯤ ꯄꯔꯁꯣꯅꯦꯜ ꯃꯔꯤ ꯊꯕꯛ ꯁꯨꯍꯜꯂꯝꯕ ꯏꯝꯐꯥꯜ ꯋꯦꯁ ꯗꯤꯁꯇ꯭ꯔꯤꯛꯀꯤ ꯗꯤꯄꯨꯇꯤ ꯀꯃꯤꯁꯅꯔ TH Kiran ꯀꯨꯃꯥꯔꯅ ꯊꯦꯡꯅ ꯊꯦꯡꯅꯈꯤ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯏꯔꯣꯏꯁꯦꯝꯕꯒꯤ ꯃꯅꯥꯛꯇ ꯂꯩꯕ ꯂꯝꯐꯦꯜꯒꯤ ꯂꯧꯀꯣꯜꯗ ꯂꯅꯥꯏ ꯃꯤꯑꯣꯏ ꯈꯔꯅ ꯌꯨꯝ ꯀꯩ ꯁꯥꯖꯤꯜꯂꯛꯂꯦ ꯍꯥꯏꯕ ꯑꯀꯛꯅꯕ ꯄꯥꯎ ꯑꯃ ꯐꯪꯕꯗꯒꯤ DC Imphal west TH Kiran Kumar IASꯅ ꯉꯔꯥꯡ ꯑꯌꯨꯛ ꯆꯪꯁꯤꯟꯗꯨꯅ ꯌꯦꯡꯁꯤꯟꯈꯤ꯫ ꯉꯔꯥꯡ ꯑꯌꯨꯛꯀꯤ ꯑꯉꯟꯕ ꯅꯣꯡꯖꯨ ꯃꯔꯛꯇ ꯗꯤꯄꯨꯇꯤ ꯀꯃꯤꯁꯅꯔ ꯃꯁꯥꯃꯛꯅ ꯂꯝꯐꯦꯜ ꯂꯧꯀꯣꯜꯗ ꯆꯠꯊꯈꯤꯕ ꯑꯈꯟꯅꯕ ꯗ꯭ꯔꯥꯏꯚ ꯑꯃꯗ ꯖꯨꯂꯣꯖꯤꯀꯦꯜ ꯒꯥꯔꯗꯦꯟꯒꯤ ꯀꯦꯝꯞ ꯃꯃꯥꯡ ꯑꯣꯏꯔꯞꯅ ꯂꯧꯀꯣꯜ ꯑꯗꯨꯒꯤ ꯃꯌꯥꯏ ꯊꯪꯕ ꯁꯔꯨꯛꯇ ꯂꯩꯕꯥꯛ ꯊꯣꯟꯖꯤꯜꯂꯒ ꯂꯩꯔꯝꯕ ꯊꯦꯡꯅꯈꯤ꯫ ꯂꯣꯏꯅꯅ ꯂꯩꯕꯥꯛ ꯊꯣꯜꯂꯤꯕ ꯁꯔꯨꯛ ꯑꯗꯨꯒꯤ ꯑꯀꯣꯏꯕ ꯑꯗꯨ ꯕꯣꯔ ꯄꯥꯏꯜ ꯐꯨꯔꯒ ꯆꯦꯛꯅ ꯐꯦꯟꯁꯤꯡ ꯇꯧꯅꯕ ꯊꯕꯛ ꯂꯧꯈꯠꯂꯝꯕ ꯊꯦꯡꯅꯈꯤ꯫ ꯃꯐꯝ ꯑꯗꯨꯗ ꯇꯤꯟꯅ ꯈꯥꯕ ꯋꯥꯅ ꯃꯈꯣꯡ ꯑꯣꯏꯔꯒ ꯁꯥꯕ ꯈꯣꯂꯥ ꯑꯃꯗ ꯆꯪꯁꯤꯟꯗꯨꯅ ꯌꯦꯡꯁꯤꯜꯂꯨꯕ ꯃꯇꯝꯗ ꯃꯤꯑꯣꯏ ꯃꯔꯤ ꯂꯩꯔꯝꯕ ꯊꯦꯡꯅꯈꯤ꯫ ꯃꯤꯑꯣꯏ ꯃꯔꯤ ꯑꯗꯨ ꯀꯅꯥ ꯀꯅꯥꯅꯣ ꯍꯪꯂꯨꯕꯗ ꯃꯈꯣꯏ ꯇꯔꯦꯠꯁꯨꯕ MRꯒꯤ ꯄꯔꯁꯣꯅꯦꯜ ꯉꯥꯛꯇꯅꯤ꯫ ꯕꯇꯥꯂꯤꯌꯟꯒꯤ ꯀꯃꯥꯟꯗꯤꯡ ꯑꯣꯐꯤꯁꯥꯔ PG ꯁꯤꯡꯁꯤꯠꯀꯤ ꯂꯝ ꯑꯗꯨꯒꯤ ꯋꯥꯜ ꯐꯦꯟꯁꯤꯡ ꯇꯧꯅꯕꯒꯤ ꯁꯤꯃꯦꯟ, ꯅꯨꯡ ꯂꯩꯉꯣꯏ, ꯌꯣꯠꯅꯆꯤꯡꯕ ꯊꯝꯂꯤꯕ ꯑꯗꯨ ꯁꯪꯅꯕ BHM Bijoy ꯀꯧꯕ ꯑꯃꯒꯤ ꯈꯨꯠꯊꯥꯡꯗ ꯍꯥꯏꯔꯒ ꯊꯥꯔꯛꯄꯅꯤ ꯍꯥꯏꯅ ꯄꯔꯁꯣꯅꯦꯜ ꯑꯃꯅ ꯐꯣꯡꯗꯣꯔꯛꯈꯤ꯫ ꯃꯐꯝ ꯑꯗꯨꯗ ꯀꯃꯥꯟꯗꯤꯡ ꯑꯣꯐꯤꯁꯥꯔꯒꯤ ꯌꯨꯝ ꯁꯥꯒꯅꯤ ꯍꯥꯏ, ꯃꯗꯨꯒꯤꯗꯃꯛ ꯋꯥꯜ ꯐꯦꯟꯁꯤꯡ ꯇꯧꯕꯅꯤ ꯍꯥꯏꯅꯁꯨ ꯐꯣꯡꯗꯣꯔꯛꯈꯤ꯫ ꯃꯈꯣꯏ ꯃꯦ 11ꯗ ꯃꯐꯝ ꯑꯗꯨꯗ ꯂꯥꯛꯄꯅꯤ꯫ ꯃꯈꯣꯏ ꯃꯔꯤꯒꯤ ꯃꯅꯨꯡꯗ ꯑꯃꯅ ꯐꯣꯂꯣꯋꯔ ꯃꯤꯁꯇ꯭ꯔꯤꯅꯤ, ꯑꯃꯅ ꯐꯣꯂꯣꯋꯔ ꯗꯣꯕꯤꯅꯤ, ꯑꯗꯨꯒ ꯄꯔꯁꯣꯅꯦꯜ ꯑꯅꯤꯅ ꯔꯥꯏꯐꯜꯃꯦꯟꯅꯤ꯫ ꯃꯈꯣꯏꯒꯤ ꯃꯃꯥꯡꯗ ꯐꯦꯟꯁꯤꯡ ꯑꯗꯨ ꯇꯧꯅꯕꯒꯤꯗꯃꯛ ꯁꯤꯚꯤꯜꯒꯤ ꯃꯤꯑꯣꯏꯁꯤꯡ ꯅꯦꯛꯂꯒ ꯕꯣꯔ ꯄꯥꯏꯜ ꯍꯨꯠꯂꯝꯕꯅꯤ꯫ ꯁꯤꯚꯤꯜꯁꯤꯡ ꯑꯗꯨ ꯂꯩꯇ꯭ꯔꯕꯅ ꯃꯈꯣꯏꯅ ꯂꯩꯔꯝꯕ ꯃꯐꯝ ꯑꯗꯨꯗ ꯂꯩꯍꯧꯔꯤꯕ ꯄꯣꯠꯂꯝꯁꯤꯡ ꯑꯗꯨ ꯁꯪꯅꯕ COꯅ ꯍꯥꯏꯔꯛꯄꯅꯤ ꯍꯥꯏꯗꯨꯅ BHMꯅ ꯁꯤꯟꯅꯔꯛꯄꯗꯒꯤ ꯃꯈꯣꯏ ꯃꯔꯤ ꯃꯐꯝ ꯑꯗꯨꯗ ꯂꯥꯛꯈꯤꯕꯅꯤ꯫ ꯂꯣꯏꯅꯅ ꯍꯥꯟꯅ ꯕꯣꯔ ꯄꯥꯏꯜ ꯍꯨꯠꯂꯝꯕ ꯃꯐꯝ ꯑꯗꯨ ꯃꯈꯣꯏꯅ ꯃꯈꯣꯡ ꯍꯩꯖꯤꯟꯕꯒꯤ ꯊꯕꯛ ꯆꯠꯊꯔꯛꯄꯅꯤ ꯍꯥꯏꯈꯤ꯫ ꯃꯈꯣꯏ ꯃꯔꯤꯒꯤ ꯃꯅꯨꯡꯗ ꯐꯣꯂꯣꯋꯔ ꯃꯤꯁꯇ꯭ꯔꯤ ꯑꯣꯏꯔꯤꯕ ꯄꯔꯁꯣꯅꯦꯜ ꯑꯗꯨꯗꯤ ꯍꯥꯟꯅ ꯄꯨꯂꯤꯁ ꯍꯦꯗꯀ꯭ꯋꯥꯔꯇꯔꯗ ꯑꯦꯇꯦꯁ ꯇꯧꯗꯨꯅ ꯂꯩꯔꯒ ꯗꯤꯄꯥꯔꯠꯃꯦꯟꯠꯀꯤ ꯑꯣꯐꯤꯁꯤꯌꯦꯜ ꯑꯣꯏꯕ ꯊꯕꯛꯁꯤꯡ ꯁꯨꯔꯝꯕꯅꯤ꯫ ꯍꯟꯗꯛ ꯕꯇꯥꯂꯤꯌꯟꯗ ꯍꯜꯂꯕ ꯃꯇꯨꯡꯗ ꯃꯐꯝ ꯑꯗꯨꯗ ꯊꯥꯔꯛꯄꯅꯤ꯫ ꯃꯈꯣꯏꯕꯨ ꯃꯐꯝ ꯑꯗꯨꯗ ꯊꯕꯛ ꯁꯨꯅꯕ ꯊꯥꯔꯛꯄ ꯃꯇꯝ ꯑꯗꯨꯗ COꯒꯤ ꯃꯥꯏꯀꯩꯗꯒꯤ ꯑꯏꯕ ꯆꯦꯔꯣꯜꯅꯆꯤꯡꯕ ꯑꯃꯠꯇ ꯄꯤꯔꯛꯈꯤꯕ ꯂꯩꯇꯦ ꯍꯥꯏꯅ ꯐꯣꯡꯗꯣꯔꯛꯈꯤ꯫ ꯃꯈꯣꯏꯒꯤ ꯋꯥꯐꯝ ꯑꯗꯨ ꯇꯥꯔꯕ ꯃꯇꯨꯡꯗ ꯗꯤꯄꯨꯇꯤ ꯀꯃꯤꯁꯅꯔꯅ ꯍꯧꯖꯤꯛ ꯂꯧꯐꯝꯗ ꯊꯣꯟꯖꯤꯜꯂꯒ ꯌꯨꯝ ꯀꯩ ꯁꯥꯕ ꯊꯤꯡꯕꯒꯤ ꯑꯊꯤꯡꯕ ꯑꯃ ꯂꯩꯉꯥꯛꯅ ꯊꯝꯂꯤꯉꯩ ꯃꯐꯝ ꯑꯗꯨꯗ ꯂꯩꯕꯥꯛ ꯍꯩꯔꯒ ꯁꯥꯖꯤꯟꯕꯒꯤ ꯄꯥꯎ ꯇꯥꯕꯗꯒꯤ ꯌꯦꯡꯕ ꯂꯥꯛꯄꯅꯤ꯫ ꯃꯔꯝ ꯑꯁꯤꯅ ꯃꯈꯣꯏꯅ ꯁꯥꯒꯠꯂꯤꯕ ꯃꯐꯝ ꯑꯗꯨ ꯂꯧꯐꯝꯅꯤ ꯅꯠꯇ꯭ꯔꯒ ꯏꯪꯈꯣꯜꯅꯤ ꯍꯥꯏꯕ ꯆꯞ ꯆꯥꯕ ꯈꯪꯗ꯭ꯔꯤꯕ ꯐꯥꯎꯕ ꯊꯕꯛ ꯂꯦꯞꯅꯕ ꯈꯪꯍꯟꯈꯤ꯫ ꯗꯤꯄꯨꯇꯤ ꯀꯃꯤꯁꯅꯔꯅ ꯊꯕꯛ ꯁꯨꯕ ꯊꯤꯡꯕꯒꯤ ꯄꯥꯎ ꯑꯗꯨ ꯕꯇꯥꯂꯤꯌꯟꯗ ꯄꯤꯕꯗꯒꯤ ꯃꯈꯣꯏꯕꯨ ꯈꯨꯗꯛꯇ ꯕꯇꯥꯂꯤꯌꯟꯗ ꯍꯜꯂꯛꯅꯕ ꯈꯪꯍꯜꯂꯛꯂꯦ ꯍꯥꯏꯅ ꯄꯔꯁꯣꯅꯦꯜ ꯑꯃꯅ ꯐꯣꯡꯗꯣꯔꯛꯈꯤ꯫ ꯉꯥꯏꯍꯥꯛꯀꯤ ꯃꯇꯨꯡꯗ IGP zone 3 ꯅꯤꯁꯤꯠ ꯀꯨꯃꯥꯔ ꯎꯖꯥꯋꯥꯜꯁꯨ ꯃꯐꯝ ꯑꯗꯨꯗ ꯊꯨꯡꯂꯛꯈꯤ꯫ IGPꯅ MR ꯄꯔꯁꯣꯅꯦꯜꯁꯤꯡ ꯑꯗꯨꯒ ꯍꯛꯊꯦꯡꯅꯅ ꯋꯥꯔꯤ ꯁꯥꯟꯅꯈꯤ꯫ ꯃꯐꯝ ꯑꯗꯨꯗ ꯂꯩꯔꯤꯕ MR ꯄꯔꯁꯣꯅꯦꯜꯁꯤꯡ ꯑꯗꯨꯗ ꯅꯈꯣꯏ ꯀꯔꯤ ꯍꯥꯏꯅꯤꯡꯉꯤ? ꯃꯈꯣꯏꯅ ꯁꯨꯔꯤꯕ ꯊꯕꯛ ꯑꯗꯨ ꯁꯨꯕꯗ ꯅꯨꯡꯉꯥꯏꯕ ꯐꯥꯎꯕ꯭ꯔꯥ? ꯑꯗꯨꯒꯨꯝꯕ ꯊꯕꯛꯁꯤꯡ ꯑꯗꯨ ꯄꯥꯝꯕ꯭ꯔꯥ ꯍꯪꯈꯤ꯫ IGPꯒꯤ ꯋꯥꯍꯪ ꯑꯗꯨ ꯇꯥꯔꯕ ꯃꯇꯨꯡꯗ ꯄꯔꯁꯣꯅꯦꯜꯁꯤꯡ ꯑꯗꯨꯅ ꯃꯈꯣꯏ ꯊꯕꯛ ꯑꯗꯨ ꯄꯥꯝꯕ ꯅꯠꯇꯦ, ꯕꯇꯥꯂꯤꯌꯟꯒꯤ ꯑꯆꯧꯕꯁꯤꯡꯅ ꯑꯣꯔꯗꯔ ꯇꯧꯔꯛꯄꯅꯤꯅ ꯃꯗꯨ ꯏꯟꯗꯕ ꯉꯝꯗꯕꯗꯒꯤ ꯃꯐꯝ ꯑꯗꯨꯗ ꯂꯥꯛꯈꯤꯕꯅꯤ ꯍꯥꯏꯅ ꯐꯣꯡꯗꯣꯛꯈꯤ꯫ ꯊꯕꯛ ꯁꯨꯐꯝꯗ ꯆꯥꯕ ꯊꯛꯄꯒꯤ ꯑꯆꯪꯕ ꯄꯨꯝꯅꯃꯛ ꯃꯈꯣꯏ ꯃꯈꯣꯏꯒꯤ ꯔꯦꯁꯟ ꯃꯅꯤꯗꯒꯤ ꯁꯤꯟꯂꯤ ꯍꯥꯏꯅꯁꯨ IGP ꯃꯁꯥꯗ ꯐꯣꯡꯗꯣꯛꯈꯤ꯫ ꯄꯟꯕ ꯌꯥꯕꯗꯤ ꯃꯅꯤꯄꯨꯔ ꯄꯨꯂꯤꯁ ꯑꯃꯁꯨꯡ ꯃꯅꯤꯄꯨꯔ ꯔꯥꯏꯐꯜꯁꯀꯤ ꯃꯀꯣꯛ ꯊꯣꯡꯕ ꯑꯣꯐꯤꯁꯤꯌꯦꯜ ꯀꯌꯥꯅ VDF ꯄꯔꯁꯣꯅꯦꯜꯁꯤꯡ ꯑꯃꯁꯨꯡ ꯃꯅꯤꯄꯨꯔ ꯄꯨꯂꯤꯁꯀꯤ ꯀꯟꯁꯇꯦꯕꯜꯁꯤꯡ, ꯔꯥꯏꯐꯜꯃꯦꯟ, ꯐꯣꯂꯣꯋꯔꯁꯤꯡ ꯑꯗꯨ ꯑꯣꯐꯤꯁꯤꯌꯦꯜ ꯑꯣꯏꯕ ꯊꯕꯛꯇ ꯁꯤꯖꯤꯟꯅꯕꯒꯤ ꯃꯍꯨꯠꯇ ꯃꯁꯥꯒꯤ ꯂꯅꯥꯏ ꯑꯣꯏꯕ ꯌꯨꯝ ꯀꯩ ꯁꯥꯕ, ꯏꯃꯨꯡ ꯃꯅꯨꯡꯒꯤ ꯊꯕꯛꯇ ꯁꯤꯖꯤꯟꯅꯕꯒꯤ ꯋꯥꯀꯠ ꯀꯌꯥ ꯃꯤꯌꯥꯝꯗ ꯐꯣꯡꯗꯣꯛꯅꯕꯗꯤ ꯉꯝꯗꯅ ꯂꯩꯔꯤꯕꯅꯤ꯫ ꯏꯟꯗꯤꯌꯥꯒꯤ ꯑꯣꯏꯅ ꯌꯨ ꯈ꯭ꯋꯥꯏꯗꯒꯤ ꯊꯛꯄꯗ ꯗ꯭ꯔꯥꯏ ꯁ꯭ꯇꯦꯠ ꯑꯣꯏꯔꯤꯕ ꯃꯅꯤꯄꯨꯔꯅ ꯃꯉꯥꯁꯨꯕ ꯃꯐꯝꯗ ꯂꯩꯔꯦ꯫ ꯃꯅꯤꯄꯨꯔ ꯑꯁꯤ ꯒꯚꯔꯟꯃꯦꯟꯠꯅ ꯗ꯭ꯔꯥꯏ ꯁ꯭ꯇꯦꯠꯅꯤ ꯍꯥꯏꯅ ꯂꯥꯎꯊꯣꯛꯆꯔꯕꯁꯨ, ꯏꯟꯗꯤꯌꯥꯒꯤ ꯑꯣꯏꯅ ꯌꯨ ꯈ꯭ꯋꯥꯏꯗꯒꯤ ꯊꯛꯄ ꯁ꯭ꯇꯦꯠꯁꯤꯡꯒꯤ ꯃꯅꯨꯡꯗ ꯃꯉꯥꯁꯨꯕ ꯃꯐꯝꯗ ꯂꯩꯔꯦ꯫ ꯁ꯭ꯇꯦꯠ ꯑꯁꯤꯗ ꯌꯨ ꯊꯛꯄꯒꯤ ꯆꯥꯡ ꯑꯁꯤ ꯑꯄꯨꯟꯕ ꯃꯤꯁꯤꯡꯒꯤ ꯆꯥꯗ 37.5 ꯑꯣꯏꯔꯦ꯫ ꯌꯨ ꯊꯛꯄꯒꯤ ꯆꯥꯡ ꯑꯁꯤ ꯑꯔꯕꯥꯟꯗꯒꯤ ꯔꯨꯔꯦꯜꯒꯤ ꯃꯐꯝꯁꯤꯡꯅ ꯍꯦꯜꯂꯦ꯫ Ministry of Health and Family Welfareꯅ ꯐꯣꯡꯈꯤꯕ NFHS 5, National Family Health Survey 5, 2019-21ꯒꯤ report ꯃꯇꯨꯡ ꯏꯟꯅ ꯆꯍꯤ 15ꯒꯤ ꯃꯊꯛꯇ ꯂꯩꯕ ꯅꯨꯄꯥꯁꯤꯡꯒꯤ ꯃꯔꯛꯇ ꯏꯟꯗꯤꯌꯥꯒꯤ ꯑꯣꯏꯅ ꯌꯨ ꯊꯛꯄꯒꯤ ꯆꯥꯡ ꯑꯁꯤ ꯑꯔꯨꯅꯥꯆꯜ ꯄ꯭ꯔꯗꯦꯁꯅ ꯑꯄꯨꯟꯕ ꯃꯤꯁꯤꯡꯒꯤ ꯆꯥꯗ 52.6 ꯑꯣꯏꯗꯨꯅ ꯑꯍꯥꯟꯕ ꯃꯐꯝꯗ ꯂꯩꯔꯦ꯫ ꯃꯁꯤꯒꯤ ꯃꯇꯨꯡꯗ ꯇꯦꯂꯪꯒꯅꯥꯅ ꯑꯄꯨꯟꯕ ꯃꯤꯁꯤꯡꯒꯤ ꯆꯥꯗ 43.4, ꯁꯤꯛꯀꯤꯝꯅ ꯑꯄꯨꯟꯕ ꯃꯤꯁꯤꯡꯒꯤ ꯆꯥꯗ 39.9, ꯑꯟꯗꯃꯥꯟ ꯑꯦꯟ ꯅꯤꯀꯣꯕꯔ ꯑꯥꯏꯂꯦꯟꯅ ꯑꯄꯨꯟꯕ ꯃꯤꯁꯤꯡꯒꯤ ꯆꯥꯗ 38.8 ꯑꯃꯁꯨꯡ ꯃꯅꯤꯄꯨꯔꯅ ꯑꯄꯨꯟꯕ ꯃꯤꯁꯤꯡꯒꯤ ꯆꯥꯗ 37.2 ꯑꯣꯏꯔꯦ꯫ ꯃꯅꯤꯄꯨꯔꯒꯤ ꯑꯣꯏꯅ ꯆꯍꯤ 15ꯒꯤ ꯃꯊꯛꯇ ꯂꯩꯕ ꯅꯨꯄꯥꯁꯤꯡꯅ ꯌꯨ ꯊꯛꯄꯒꯤ ꯆꯥꯡ ꯑꯁꯤ ꯑꯄꯨꯟꯕ ꯃꯤꯁꯤꯡꯒꯤ ꯆꯥꯗ 37.5 ꯑꯣꯏꯔꯦ꯫ ꯃꯁꯤꯒꯤ ꯃꯅꯨꯡꯗ ꯑꯔꯕꯥꯟ ꯑꯦꯔꯤꯌꯥꯗ ꯂꯩꯕ ꯅꯨꯄꯥꯁꯤꯡꯅ ꯌꯨ ꯊꯛꯄꯒꯤ ꯆꯥꯡ ꯑꯁꯤ ꯑꯄꯨꯟꯕ ꯅꯨꯄꯥ ꯃꯁꯤꯡꯒꯤ ꯆꯥꯗ 34.8 ꯑꯃꯁꯨꯡ ꯔꯨꯔꯦꯜ ꯑꯦꯔꯤꯌꯥꯗ ꯂꯩꯕ ꯑꯄꯨꯟꯕ ꯅꯨꯄꯥ ꯃꯁꯤꯡꯒꯤ ꯆꯥꯗ 39.2 ꯑꯣꯏꯗꯨꯅ ꯃꯌꯣꯜ ꯂꯝ ꯑꯔꯕꯥꯟ ꯑꯦꯔꯤꯌꯥꯗꯒꯤ ꯈꯨꯡꯒꯪꯒꯤ ꯂꯝꯗ ꯂꯩꯕ ꯅꯨꯄꯥꯁꯤꯡꯅ ꯌꯨ ꯊꯛꯄꯒꯤ ꯆꯥꯡ ꯋꯥꯡꯂꯦ꯫ ꯑꯗꯨꯕꯨ ꯆꯍꯤ 15ꯒꯤ ꯃꯊꯛꯇ ꯂꯩꯕꯤ ꯅꯨꯄꯤꯁꯤꯡꯒꯤ ꯃꯔꯛꯇ ꯌꯨ ꯊꯛꯄꯒꯤ ꯆꯥꯡ ꯑꯁꯤ ꯑꯔꯕꯥꯟ ꯑꯦꯔꯤꯌꯥꯗ ꯂꯩꯕꯤ ꯅꯨꯄꯤꯅ ꯆꯥꯗ 1 ꯑꯃꯁꯨꯡ ꯈꯨꯡꯒꯪꯗ ꯂꯩꯕꯤ ꯅꯨꯄꯤꯅ ꯆꯥꯗ 0.8 ꯑꯣꯏꯗꯨꯅ ꯑꯄꯨꯟꯕꯒꯤ ꯆꯥꯡ ꯆꯥꯗ 0.9 ꯑꯣꯏꯔꯦ꯫ ꯃꯅꯤꯄꯨꯔꯒꯤ ꯑꯣꯏꯅ ꯍꯤꯗꯥꯛ ꯃꯅꯥ ꯁꯤꯖꯤꯟꯅꯕꯒꯤ ꯆꯥꯡꯁꯨ ꯆꯍꯤ 15ꯒꯤ ꯃꯊꯛꯇ ꯂꯩꯕ ꯑꯄꯨꯟꯕ ꯅꯨꯄꯥ ꯃꯁꯤꯡꯒꯤ ꯆꯥꯡ ꯑꯁꯤ ꯆꯥꯗ 58.1 ꯑꯣꯏꯔꯦ꯫ ꯍꯤꯗꯥꯛ ꯃꯅꯥ ꯁꯤꯖꯤꯟꯅꯕꯒꯤ ꯆꯥꯡ ꯑꯁꯤ ꯑꯔꯕꯥꯟꯗ ꯂꯩꯕ ꯅꯨꯄꯥꯁꯤꯡꯅ ꯆꯥꯗ 51.4 ꯑꯣꯏꯕ ꯃꯇꯝꯗ, ꯔꯨꯔꯦꯜꯗ ꯂꯩꯕ ꯅꯨꯄꯥꯁꯤꯡꯅ ꯆꯥꯗ 62.4 ꯑꯣꯏꯔꯦ꯫ ꯁ꯭ꯇꯦꯠ ꯑꯁꯤꯒꯤ ꯑꯣꯏꯅ ꯆꯍꯤ 15ꯒꯤ ꯃꯊꯛꯇ ꯂꯩꯕꯤ ꯅꯨꯄꯤꯁꯤꯡꯅ ꯍꯤꯗꯥꯛ ꯃꯅꯥ ꯁꯤꯖꯤꯟꯅꯕꯒꯤ ꯆꯥꯡ ꯑꯁꯤ ꯑꯄꯨꯟꯕꯒꯤ ꯑꯣꯏꯅ ꯆꯥꯗ 43.1 ꯑꯣꯏꯔꯦ꯫ ꯃꯁꯤꯒꯤ ꯃꯅꯨꯡꯗ ꯈꯨꯡꯒꯪꯗ ꯂꯩꯕꯤ ꯅꯨꯄꯤꯁꯤꯡꯅ ꯆꯥꯗ 46.6 ꯑꯣꯏꯕ ꯃꯇꯝꯗ, ꯃꯌꯣꯜ ꯂꯝꯗꯝꯗ ꯂꯩꯕꯤ ꯅꯨꯄꯤꯁꯤꯡꯅ ꯆꯥꯗ 37.7 ꯑꯣꯏꯔꯦ꯫ ꯃꯅꯤꯄꯨꯔꯒꯤ ꯇꯨꯔꯦꯜꯁꯤꯡ ꯈꯨꯗꯣꯡꯊꯤꯕ ꯊꯥꯛꯀꯤ ꯃꯊꯛꯇ ꯆꯦꯜꯂꯦ꯫ ꯑꯅꯦꯝꯕ ꯃꯐꯝ ꯀꯌꯥ ꯏꯁꯤꯡ ꯊꯨꯝꯖꯤꯟꯈ꯭ꯔꯦ꯫ ꯍꯥꯏꯋꯦꯒꯤ ꯃꯐꯝ ꯀꯌꯥꯗ ꯂꯦꯟꯁ꯭ꯂꯥꯏꯗ ꯊꯣꯛꯂꯦ꯫ ꯃꯅꯤꯄꯨꯔꯗ ꯍꯧꯈꯤꯕ ꯆꯌꯣꯜ ꯑꯅꯤꯗꯒꯤ ꯂꯦꯞꯇꯅ ꯅꯣꯡ ꯆꯨꯔꯛꯄꯅ ꯃꯅꯤꯄꯨꯔꯒꯤ ꯃꯔꯨꯑꯣꯏꯕ ꯇꯨꯔꯦꯜꯁꯤꯡ ꯈꯨꯗꯣꯡꯊꯤꯕ ꯊꯥꯛꯀꯤ ꯃꯊꯛꯇ ꯆꯦꯜꯂꯦ꯫ ꯑꯅꯦꯝꯕ ꯃꯐꯝ ꯀꯌꯥ ꯏꯁꯤꯡ ꯊꯨꯝꯖꯤꯟꯈ꯭ꯔꯦ꯫ ꯅꯦꯁꯅꯦꯜ ꯍꯥꯏꯋꯦ ꯅꯝꯕꯔ 37 ꯑꯃꯁꯨꯡ 2ꯒꯤ ꯃꯐꯝ ꯀꯌꯥꯗ ꯂꯦꯟꯁ꯭ꯂꯥꯏꯗ ꯑꯃꯁꯨꯡ ꯃꯗꯁ꯭ꯂꯥꯏꯗ ꯊꯣꯛꯄꯅ ꯈꯨꯗꯣꯡ ꯆꯥꯍꯟꯗ꯭ꯔꯦ꯫ ꯆꯤꯡꯒꯤ ꯈꯨꯡꯒꯪ ꯀꯌꯥꯗ ꯑꯀꯟꯕ ꯅꯣꯡꯅ ꯃꯔꯝ ꯑꯣꯏꯔꯒ ꯏꯂꯦꯛꯇ꯭ꯔꯤꯛ ꯄꯣꯁꯁꯤꯡ ꯑꯃꯥꯡ ꯑꯇꯥ ꯊꯣꯛꯈꯤꯕꯅ ꯃꯔꯝ ꯑꯣꯏꯔꯒ ꯃꯩ ꯅꯤꯡꯊꯤꯅ ꯐꯪꯗ꯭ꯔꯦ꯫ ꯃꯣꯕꯥꯏꯜ ꯁꯥꯔꯚꯤꯁꯁꯨ ꯃꯄꯨꯡ ꯐꯥꯅ ꯐꯪꯗꯕꯅ ꯃꯔꯝ ꯑꯣꯏꯔꯒ ꯃꯤꯌꯥꯝꯗ ꯆꯥꯎꯅ ꯈꯨꯗꯣꯡꯆꯥꯗꯕ ꯃꯥꯌꯣꯛꯅꯍꯜꯂꯦ꯫ NH 2ꯒꯤ ꯃꯣꯠꯕꯨꯡꯒꯤ ꯊꯣꯡ ꯆꯦꯈꯥꯏꯔꯦ꯫ ꯁ꯭ꯇꯦꯠ ꯑꯁꯤꯒꯤ ꯃꯔꯨꯑꯣꯏꯕ ꯂꯥꯏꯐꯂꯥꯏꯟ ꯑꯣꯏꯔꯤꯕ ꯅꯦꯁꯅꯦꯜ ꯍꯥꯏꯋꯦ 2 ꯏꯝꯐꯥꯜ ꯃꯥꯎ ꯂꯝꯕꯤꯒꯤ ꯏꯝꯐꯥꯜ ꯂꯣꯝꯗꯒꯤ ꯆꯠꯈꯤꯕꯗ ꯃꯣꯠꯕꯨꯡ ꯀꯩꯊꯦꯜ ꯈꯖꯤꯛꯇꯪ ꯍꯦꯟꯗꯣꯛꯂꯒ ꯂꯩꯕ RCC T-beam and slab typeꯀꯤ ꯊꯣꯡ ꯆꯦꯈꯥꯏꯔꯦ꯫ ꯃꯌꯥꯡꯈꯥꯡꯗ ꯌꯨꯝ 10 ꯅꯝꯊꯈ꯭ꯔꯦ, ꯃꯐꯝ ꯀꯌꯥꯗ ꯂꯦꯟꯁ꯭ꯂꯥꯏꯗ ꯊꯣꯛꯂꯦ꯫ ꯍꯧꯈꯤꯕ ꯅꯨꯃꯤꯠ ꯈꯔꯅꯤ ꯑꯁꯤꯗ ꯂꯦꯞꯇꯅ ꯑꯀꯟꯕ ꯅꯣꯡ ꯆꯨꯕꯅ ꯃꯔꯝ ꯑꯣꯏꯗꯨꯅ ꯁꯦꯅꯥꯄꯇꯤ ꯗꯤꯁꯇ꯭ꯔꯤꯛꯀꯤ ꯃꯅꯨꯡ ꯆꯟꯅ ꯃꯌꯥꯡꯈꯥꯡ ꯈꯨꯟꯒꯤ ꯅꯦꯁꯅꯦꯜ ꯍꯥꯏꯋꯦ 2ꯒꯤ ꯃꯅꯥꯛꯇ ꯂꯩꯕ ꯌꯨꯝ 10 ꯍꯦꯟꯅ ꯅꯝꯊꯈꯤꯕꯗꯒꯤ ꯏꯃꯨꯡꯒꯤ ꯃꯤꯑꯣꯏꯁꯤꯡ ꯑꯇꯣꯞꯄ ꯃꯐꯝꯗ ꯆꯪꯖꯐꯝ ꯂꯧꯗꯨꯅ ꯂꯩꯈ꯭ꯔꯦ꯫ ꯃꯁꯤꯗ ꯅꯠꯇꯅ ꯏꯟꯇꯔ ꯚꯤꯂꯦꯖ ꯔꯣꯗꯀꯤ ꯁꯔꯨꯛ ꯈꯔꯁꯨ ꯅꯝꯊꯈꯤꯕꯗꯒꯤ ꯆꯠꯄ ꯌꯥꯗ꯭ꯔꯦ꯫ ꯏꯆꯥꯎ ꯃꯥꯌꯣꯛꯅꯔꯦ꯫ ꯍꯧꯈꯤꯕ ꯅꯨꯃꯤꯠ ꯈꯔꯅꯤꯁꯤꯗ ꯅꯣꯡ ꯂꯦꯞꯇꯅ ꯇꯥꯕꯅ ꯃꯔꯝ ꯑꯣꯏꯔꯒ ꯖꯤꯔꯤꯕꯥꯝꯒꯤ ꯈꯨꯡꯒꯪ ꯑꯌꯥꯝꯕ ꯏꯁꯤꯡꯅ ꯊꯨꯝꯖꯤꯟꯈ꯭ꯔꯦ꯫ ꯍꯤꯜꯒꯥꯠ GPꯒꯤ ꯃꯅꯨꯡ ꯆꯟꯕ ꯀꯃꯔꯪꯒ ꯃꯨꯁꯂꯤꯝ ꯈꯨꯜꯗ ꯌꯨꯝ 60 ꯏꯁꯤꯡꯅ ꯊꯨꯝꯖꯤꯟꯈ꯭ꯔꯦ꯫ ꯌꯨꯝ ꯃꯔꯤꯅ ꯏꯁꯤꯡꯅ ꯆꯦꯟꯊꯈ꯭ꯔꯦ꯫ ꯏꯁꯂꯥꯃꯥꯕꯥꯗ ꯑꯃꯁꯨꯡ ꯆꯝꯄꯥꯅꯥꯒꯔꯒꯤ ꯃꯐꯝ ꯀꯌꯥꯁꯨ ꯏꯁꯤꯡꯅ ꯊꯨꯝꯖꯤꯟꯈꯤꯕꯅ ꯃꯤꯑꯣꯏ ꯀꯌꯥ ꯂꯩꯐꯝ ꯂꯩꯇ꯭ꯔꯦ꯫ ꯑꯋꯥꯕ ꯇꯥꯔꯕꯁꯤꯡꯗ ꯖꯤꯔꯤꯕꯥꯝꯒꯤ MLA, ZP ꯑꯃꯁꯨꯡ ꯄ꯭ꯔꯙꯥꯟꯒꯤ ꯃꯥꯏꯀꯩꯗꯒꯤ ꯔꯤꯂꯤꯐꯀꯤ ꯃꯇꯦꯡ ꯄꯤꯕꯒꯤ ꯊꯕꯛ ꯆꯠꯊꯔꯤ꯫ ꯄꯣꯄꯤ ꯊꯥꯔꯝꯕ ꯂꯧꯃꯤꯁꯤꯡꯗ ꯑꯇꯣꯞꯄ ꯍꯤꯡꯅꯕꯒꯤ ꯂꯝꯕꯤ ꯄꯤꯕꯒꯤ ꯊꯧꯁꯤꯜ ꯍꯧꯔꯒꯅꯤ꯫ ꯎꯈ꯭ꯔꯨꯜꯒꯤ ꯄꯦ ꯚꯤꯂꯦꯖꯇ ꯑꯣꯐꯤꯁꯤꯌꯦꯜꯁꯤꯡ ꯆꯠꯇꯨꯅ ꯌꯦꯡꯁꯤꯟꯈ꯭ꯔꯦ꯫ ꯆꯤꯐ ꯃꯤꯅꯤꯁꯇꯔ N ꯕꯤꯔꯦꯟꯒꯤ ꯂꯝꯖꯤꯡ ꯃꯈꯥꯗ ꯄꯥꯏꯈꯠꯂꯤꯕ ꯋꯥꯔ ꯑꯣꯟ ꯗ꯭ꯔꯒ ꯀꯦꯝꯄꯦꯟ ꯃꯄꯨꯡ ꯐꯥꯅ ꯃꯥꯏ ꯄꯥꯛꯍꯟꯅꯕꯒꯤꯗꯃꯛ ꯃꯅꯤꯄꯨꯔ ꯂꯩꯉꯥꯛꯀꯤ ꯇꯣꯉꯥꯟ ꯇꯣꯉꯥꯟꯕ ꯑꯦꯖꯦꯟꯁꯤꯁꯤꯡ ꯑꯃꯁꯨꯡ ꯗꯤꯄꯥꯔꯠꯃꯦꯟꯠꯁꯤꯡꯒ ꯈꯨꯠꯁꯝꯅꯗꯨꯅ ꯊꯕꯛ ꯄꯥꯏꯈꯠꯄ ꯍꯧꯈ꯭ꯔꯦ꯫ ꯍꯨꯔꯥꯟꯈꯤꯕ ꯒꯥꯔꯤ ꯑꯅꯤ ꯄꯨꯂꯤꯁꯅ ꯐꯥꯒꯠꯄ ꯉꯝꯂꯦ꯫ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗꯒꯤ ꯒꯥꯔꯤ ꯍꯨꯔꯥꯟꯈ꯭ꯔꯦ ꯍꯥꯏꯕꯒꯤ ꯀꯝꯄ꯭ꯂꯦꯟ ꯂꯥꯛꯄꯗꯒꯤ ꯊꯥ ꯑꯁꯤꯒꯤ 8ꯗ ꯕꯤꯁꯅꯨꯄꯨꯔ ꯄꯨꯂꯤꯁ ꯁ꯭ꯇꯦꯁꯟꯅ ꯂꯧꯈꯠꯈꯤꯕ FIR number 17 clause 5 of 2022ꯒꯤ ꯃꯈꯥꯗ ꯉꯔꯥꯡ ꯕꯤꯁꯅꯨꯄꯨꯔ ꯄꯨꯂꯤꯁꯀꯤ ꯇꯤꯝ ꯑꯃ ꯑꯃꯁꯨꯡ CDO ꯕꯤꯁꯅꯨꯄꯨꯔꯒꯤ ꯇꯤꯝ ꯑꯃꯅ ꯀꯨꯝꯕꯤ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯂꯥꯏꯉꯧꯕꯤꯗꯒꯤ ꯍꯨꯔꯥꯟꯈꯤꯕ ꯒꯥꯔꯤ ꯑꯅꯤ ꯐꯥꯒꯠꯄ ꯉꯝꯂꯦ꯫ ꯄꯨꯂꯤꯁꯇꯒꯤ ꯐꯪꯕ ꯄꯥꯎ ꯑꯁꯤꯅ ꯃꯈꯥ ꯇꯥꯅ ꯍꯥꯏ, ꯕꯤꯁꯅꯨꯄꯨꯔ ꯗꯤꯁꯇ꯭ꯔꯤꯛꯀꯤ SP L ꯍꯦꯔꯣꯖꯤꯠꯀꯤ ꯃꯤꯠꯌꯦꯡ ꯃꯈꯥꯗ ꯐꯥꯒꯠꯄ ꯉꯝꯈ꯭ꯔꯤꯕ ꯒꯥꯔꯤꯁꯤꯡ ꯑꯗꯨ ꯍꯣꯟꯗꯥ ꯑꯦꯛꯇꯤꯚꯥ 5G ꯑꯉꯥꯡꯕ ꯃꯆꯨ ꯑꯃꯁꯨꯡ ꯍꯣꯟꯗꯥ ꯑꯦꯛꯇꯤꯚꯥ 5G ꯍꯤꯒꯣꯛ ꯃꯆꯨꯅꯤ꯫ ꯃꯈꯥ ꯇꯥꯅꯁꯨ ꯆꯤꯡꯅꯕ ꯃꯐꯝꯁꯤꯡꯗꯒꯤ ꯄꯨꯂꯤꯁꯀꯤ ꯇꯤꯝ ꯑꯁꯤꯅ ꯊꯤꯕ ꯍꯨꯝꯕꯒꯤ ꯊꯕꯛ ꯂꯦꯞꯇꯅ ꯆꯠꯊꯔꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫